ꯑꯐꯒꯥꯅꯤꯁꯇꯥꯟꯗ ꯍꯟꯗꯛ ꯏꯪꯃꯟꯈꯤꯕꯅ ꯃꯔꯝ ꯑꯣꯏꯔꯒ ꯃꯤꯑꯣꯏ 70 ꯂꯩꯈꯤꯗ꯭ꯔꯦ꯫ ꯑꯐꯒꯥꯅꯤꯁꯇꯥꯟꯒꯤ ꯁ꯭ꯇꯦꯠ ꯃꯤꯅꯤꯁꯇ꯭ꯔꯤ ꯑꯣꯐ ꯗꯤꯖꯥꯁꯇꯔ ꯃꯦꯅꯦꯖꯃꯦꯟꯠꯅ ꯇꯣꯂꯣ ꯅ꯭ꯌꯨꯁꯇ ꯐꯣꯡꯗꯣꯔꯛꯄꯒꯤ ꯃꯇꯨꯡ ꯏꯟꯅ, ꯂꯥꯏꯚ ꯁ꯭ꯇꯣꯛ 70,000ꯀꯤ ꯃꯊꯛꯇꯁꯨ ꯁꯤꯈ꯭ꯔꯦ ꯍꯥꯏꯔꯤ꯫ ꯔꯤꯄꯣꯔꯠꯀꯤ ꯃꯇꯨꯡ ꯏꯟꯅ, ꯍꯟꯗꯛ ꯑꯐꯒꯥꯅꯤꯁꯇꯥꯟꯗ ꯏꯪꯂꯤꯕ ꯑꯁꯤꯒꯨꯝꯅ ꯑꯃꯨꯛꯇ ꯊꯣꯛꯈꯤꯗ꯭ꯔꯤ꯫ ꯏꯪꯃꯟꯈꯤꯕ ꯑꯁꯤꯅ ꯃꯔꯝ ꯑꯣꯏꯔꯒ ꯂꯥꯏꯔꯕ ꯑꯃꯗꯤ ꯊꯕꯛ ꯐꯪꯗꯅ ꯂꯩꯔꯤꯕꯁꯤꯡꯗ ꯑꯋꯥꯕ ꯑꯃ ꯑꯣꯏꯔꯤ꯫ ꯀꯥ ꯍꯦꯟꯅ ꯏꯪꯕ ꯑꯃꯗꯤ ꯎꯟ ꯐꯝꯖꯤꯟꯕꯅ ꯃꯔꯝ ꯑꯣꯏꯔꯒ ꯑꯐꯒꯥꯟꯁꯤꯡꯅ ꯊꯕꯛ ꯊꯤꯕꯗ ꯑꯄꯟꯕ ꯑꯣꯏꯗꯨꯅ ꯃꯈꯣꯏ ꯃꯈꯣꯏꯒꯤ ꯏꯃꯨꯡ ꯃꯅꯨꯡ ꯄꯨꯕꯗꯁꯨ ꯑꯄꯟꯕ ꯑꯣꯏꯔꯤ꯫ ꯁ꯭ꯇꯦꯠ ꯃꯤꯅꯤꯁꯇ꯭ꯔꯤ ꯐꯣꯔ ꯗꯤꯖꯥꯁꯇꯔ ꯃꯦꯅꯦꯖꯃꯦꯟꯠꯀꯤ ꯃꯤꯍꯨꯠꯁꯤꯡꯅ ꯐꯣꯡꯗꯣꯔꯛꯄꯗ, ꯃꯃꯥꯡ ꯊꯥꯗ ꯂꯝ ꯑꯁꯤꯒꯤ ꯏꯃꯨꯡ 5,000ꯔꯣꯝꯗ ꯂꯦꯝꯅ ꯆꯥꯅ ꯊꯛꯅꯅꯕ ꯑꯃꯗꯤ ꯑꯇꯩ ꯅꯣꯟ ꯐꯨꯗ ꯔꯤꯂꯤꯐ ꯄꯦꯀꯦꯖꯦꯁ ꯀꯌꯥꯃꯔꯨꯝꯁꯨ ꯌꯦꯟꯊꯣꯛꯄ ꯂꯩꯈ꯭ꯔꯕꯅꯤ ꯍꯥꯏꯅ ꯐꯣꯡꯗꯣꯔꯛꯂꯤ꯫ ꯗꯤ ꯂꯩꯀꯣꯜ ꯂꯩꯃꯔꯣꯜ ꯈꯣꯔꯖꯩꯈꯣꯜ, ꯏꯝꯐꯥꯜ, ꯃꯅꯤꯄꯨꯔ, ꯀ꯭ꯋꯥꯀꯩꯊꯦꯜ ꯂꯧꯔꯨꯡ ꯄꯨꯔꯦꯜ, ꯏꯝꯐꯥꯜꯅ ꯁꯤꯟꯗꯨꯅ ꯃꯍꯥꯔꯥꯖ ꯀꯨꯃꯥꯔꯤ ꯕꯤꯅꯣꯗꯤꯅꯤꯒꯤ ꯆꯍꯤ 101ꯁꯨꯕ ꯃꯄꯣꯛ ꯀꯨꯝꯑꯣꯟꯒ ꯃꯔꯤ ꯂꯩꯅꯅ ꯀꯅꯥꯗ ꯁꯤꯟꯅꯒꯅꯤ ꯐꯤꯔꯥꯜ ꯑꯁꯤ, ꯃꯍꯥꯔꯥꯖ ꯀꯨꯃꯥꯔꯤ ꯕꯤꯅꯣꯗꯤꯅꯤ ꯍꯥꯏꯕ ꯍꯤꯔꯝ ꯑꯁꯤꯗ ꯊꯧꯔꯝ ꯑꯃ ꯂꯥꯛꯂꯤꯕ ꯐꯦꯕ꯭ꯔꯨꯋꯥꯔꯤꯒꯤ ꯇꯥꯡ 6 ꯅꯨꯡꯊꯤꯜ ꯄꯨꯡ 12ꯒ ꯃꯤꯅꯤꯠ 45 ꯇꯥꯕ ꯃꯇꯝꯗ ꯃꯅꯤꯄꯨꯔ ꯖꯋꯥꯍꯔꯂꯥꯜ ꯅꯦꯍꯔꯨ ꯗꯥꯟꯁ ꯑꯦꯀꯥꯗꯃꯤ ꯍꯣꯜꯗ ꯄꯥꯡꯊꯣꯛꯂꯒꯅꯤ ꯍꯥꯏꯔꯤ꯫ CDO Thoubal ꯑꯃꯗꯤ ꯊꯧꯕꯥꯜ ꯄꯨꯂꯤꯁꯀꯤ ꯈꯣꯡꯕꯨ ꯑꯃꯕꯨ ꯑꯦꯗꯤꯁꯅꯦꯜ SP operation ꯊꯧꯕꯥꯜꯅ ꯂꯨꯆꯤꯡꯗꯨꯅ ꯂꯝꯗꯤꯡ ꯂꯥꯏꯁ꯭ꯔꯝ ꯂꯩꯀꯥꯏ ꯑꯃꯗꯤ ꯂꯝꯗꯤꯡ ꯑꯦꯂꯥꯡꯕꯝ ꯂꯩꯀꯥꯏꯒꯤ ꯑꯀꯣꯏꯕꯗ ꯂꯩꯕ ꯌꯨꯝꯁꯤꯡꯗ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ꯫ ꯉꯁꯤ ꯑꯌꯨꯛ ꯄꯨꯡ 6ꯇꯒꯤ ꯑꯌꯨꯛ ꯄꯨꯡ 7 ꯐꯥꯎꯕ ꯆꯠꯊꯈꯤꯕ ꯊꯤꯕ ꯍꯨꯝꯕꯒꯤ ꯊꯕꯛ ꯑꯗꯨꯗ ꯌꯨꯝ 75ꯒꯤ ꯅꯨꯄꯥ ꯑꯃꯗꯤ ꯅꯨꯄꯤ ꯄꯨꯟꯅ ꯃꯤꯑꯣꯏ 280 ꯁꯛ ꯈꯪꯗꯣꯛꯈꯤ, ꯑꯐꯥ ꯑꯄꯨꯟ ꯌꯥꯎꯈꯤꯗꯦ꯫ ꯃꯅꯤꯄꯨꯔꯗ ꯂꯩꯔꯤꯕ ꯕꯦꯡꯛꯁꯤꯡ ꯑꯁꯤꯅ ꯃꯍꯩ ꯃꯁꯤꯡ ꯇꯝꯕꯗ ꯃꯊꯧ ꯇꯥꯕ ꯂꯣꯟꯗꯤ ꯄꯤꯅꯤꯡꯗꯦ, ꯑꯗꯨꯕꯨ ꯀꯥꯔ ꯂꯣꯟ, ꯕꯤꯖꯤꯅꯦꯁ ꯂꯣꯟ ꯅꯠꯇ꯭ꯔꯒ ꯁꯦꯟꯖꯥ ꯊꯨꯝꯖꯥ ꯌꯥꯕ ꯂꯣꯟꯁꯤꯡꯒꯤꯗꯃꯛꯇꯗꯤ ꯌꯨꯝ ꯌꯨꯝꯗ ꯆꯠꯇꯨꯅ ꯂꯣꯟ ꯄꯤꯅꯅꯕ ꯁꯤꯟ ꯂꯥꯡꯂꯤ ꯍꯥꯏꯅ ꯕꯤꯁꯅꯨꯄꯨꯔ ꯕꯖꯥꯔ ꯋꯥꯔꯗ ꯅꯝꯕꯔ 11ꯗꯒꯤ ꯑꯦꯟ ꯁꯅꯥꯖꯥꯎꯕꯅ ꯐꯣꯡꯗꯣꯔꯛꯂꯤ꯫ ꯋꯥꯐꯝ ꯑꯁꯤ ꯃꯍꯥꯛꯅ ꯃꯆꯥꯅꯨꯄꯤ ꯂꯥꯏꯔꯤꯛ ꯇꯝꯅꯅꯕ ꯌꯨꯀꯣ ꯕꯦꯡꯛ ꯕꯤꯁꯅꯨꯄꯨꯔꯗꯒꯤ ꯂꯧꯈꯤꯕ ꯂꯣꯟꯕꯨ ꯃꯇꯥꯡ ꯃꯇꯝ ꯆꯥꯗꯅ ꯊꯧꯕ ꯑꯃꯗꯤ ꯁꯦꯜ ꯍꯦꯟꯅ ꯀꯛꯈꯤꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯁꯅꯥꯖꯥꯎꯕꯅ IS ꯅ꯭ꯌꯨꯁꯇ ꯑꯈꯟꯅꯅ ꯐꯣꯡꯗꯣꯔꯛꯈꯤꯕꯅꯤ꯫ ꯃꯍꯥꯛꯅ ꯐꯣꯡꯗꯣꯔꯛꯈꯤꯕꯗ, ꯔꯤꯖꯔꯚ ꯕꯦꯡꯛ ꯑꯣꯐ ꯏꯟꯗꯤꯌꯥꯅ ꯏꯖꯨꯀꯦꯁꯟ ꯂꯣꯟ ꯄꯤꯅꯅꯕꯒꯤ ꯆꯠꯅ ꯀꯥꯡꯂꯣꯟꯒꯤ ꯑꯣꯏꯅ ꯑꯣꯟꯅ ꯇꯩꯅꯕꯗ ꯌꯨꯀꯣ ꯕꯦꯡꯛ ꯕꯤꯁꯅꯨꯄꯨꯔꯅ ꯃꯍꯥꯛꯀꯤ ꯃꯆꯥꯅꯨꯄꯤꯒꯤ ꯏꯟꯖꯤꯅꯤꯌꯔꯤꯡ ꯇꯝꯕꯒꯤ ꯂꯨꯄꯥ 1,46,200ꯒꯤ ꯏꯖꯨꯀꯦꯁꯟ ꯂꯣꯟ ꯑꯃ ꯌꯨꯀꯣ ꯕꯦꯡꯛ ꯕꯤꯁꯅꯨꯄꯨꯔꯗꯒꯤ ꯍꯧꯈꯤꯕ ꯆꯍꯤ ꯏꯪ 2014ꯒꯤ ꯖꯨꯂꯥꯏ 14ꯗ ꯂꯧꯈꯤ꯫ ꯑꯗꯨꯕꯨ ꯐꯥꯔꯁ ꯏꯟꯁꯇꯣꯜꯃꯦꯟꯠ ꯄꯤꯔꯛꯄ ꯊꯥ ꯑꯗꯨꯗꯒꯤ ꯍꯧꯔꯒ ꯃꯆꯥꯅꯨꯄꯤꯗ ꯃꯦꯁꯦꯖ ꯊꯥꯔꯛꯇꯨꯅ ꯂꯣꯟ ꯁꯤꯡꯅꯅꯕ ꯊꯧꯕ ꯍꯧꯔꯛꯈꯤ ꯑꯃꯗꯤ ꯃꯍꯩ ꯇꯝꯂꯤꯕꯤ ꯃꯆꯥꯅꯨꯄꯤꯕꯨ ꯇꯦꯟꯁꯟ ꯄꯤꯔꯛꯈꯤ꯫ ꯃꯗꯨ ꯎꯕꯗ ꯁꯦꯀꯦꯟ ꯏꯟꯁꯇꯣꯜꯃꯦꯟꯠ ꯂꯧꯗꯅ ꯇꯣꯛꯈꯤ꯫ ꯑꯍꯥꯟꯕ ꯏꯟꯁꯇꯣꯜꯃꯦꯟꯠꯀꯤ ꯂꯧꯈꯤꯕ ꯂꯣꯟꯒꯤ ꯁꯦꯟꯐꯝ ꯀꯨꯝꯖꯥ 2019ꯗ ꯁꯦꯟꯗꯣꯏ ꯁꯦꯜꯂꯦꯞ ꯄꯨꯟꯅ ꯂꯨꯄꯥ 3,03,005 ꯍꯥꯏꯔꯤꯕ ꯕꯦꯡꯛ ꯑꯁꯤꯅ ꯃꯍꯥꯛꯀꯤ ꯑꯦꯀꯥꯎꯟꯗꯒꯤ ꯀꯛꯈꯤ꯫ ꯀꯛꯈꯤꯕ ꯁꯦꯟꯐꯝ ꯑꯗꯨꯗ ꯕꯦꯡꯛ ꯑꯃꯁꯨꯡ ꯃꯍꯥꯛ ꯃꯁꯥꯒ ꯄꯨꯟꯅ ꯐꯝꯃꯤꯟꯅꯗꯨꯅ ꯁꯤꯡꯅꯕꯒꯤ ꯌꯥꯅꯈꯤꯕ ꯁꯦꯟꯐꯝꯗꯒꯤ ꯂꯨꯄꯥ 76,450 ꯍꯦꯟꯖꯤꯟꯅ ꯑꯃꯨꯛ ꯍꯧꯈꯤꯕ ꯆꯍꯤ ꯏꯪ 2019ꯒꯤ ꯃꯦ 13ꯗ ꯀꯛꯈꯤ꯫ ꯄꯦꯟꯗꯕꯗꯒꯤ District Consumer Dispute Redressal Commission, District Commission ꯕꯤꯁꯅꯨꯄꯨꯔꯗ ꯋꯥꯀꯠꯂꯕ ꯃꯇꯨꯡꯗ, ꯍꯥꯏꯔꯤꯕ ꯗꯤꯁꯇ꯭ꯔꯤꯛ ꯀꯃꯤꯁꯟ ꯑꯁꯤꯅ ꯕꯦꯡꯛꯅ ꯂꯥꯟꯅ ꯍꯦꯟꯖꯟꯅ ꯀꯛꯈꯤꯕ ꯁꯦꯟꯐꯝ ꯑꯗꯨ ꯀꯛꯈꯤꯕ ꯅꯨꯃꯤꯠꯇꯒꯤ ꯄꯥꯔꯒ ꯑꯣꯔꯗꯔ ꯇꯥꯕ ꯅꯨꯃꯤꯠ ꯍꯧꯈꯤꯕ ꯀꯨꯝꯖꯥ 2022ꯒꯤ ꯃꯦ 16 ꯐꯥꯎꯕꯒꯤ ꯁꯦꯟꯗꯣꯏ ꯍꯥꯞꯂꯒ ꯑꯃꯁꯨꯡ ꯂꯤꯇꯤꯒꯦꯁꯟ ꯀꯣꯁꯠ ꯂꯨꯄꯥ 10,000ꯒ ꯂꯣꯏꯅꯅ ꯍꯟꯗꯣꯛꯀꯗꯕꯅꯤ ꯍꯥꯏꯅ ꯑꯣꯔꯗꯔ ꯇꯥꯈꯤ꯫ ꯃꯔꯤ ꯂꯩꯅꯕ ꯗꯤꯄꯥꯔꯠꯃꯦꯟꯠꯅ ꯑꯁꯤꯒꯨꯝꯕ ꯊꯧꯑꯣꯡꯁꯤꯡ ꯑꯁꯤ ꯃꯤꯠꯌꯦꯡ ꯆꯪꯕꯤꯌꯨ ꯍꯥꯏꯅ ꯁꯅꯥꯖꯥꯎꯕꯅ ꯑꯄꯤꯜ ꯇꯧꯔꯛꯂꯤ꯫ ꯔꯤꯖꯔꯚ ꯕꯦꯡꯛꯀꯤ ꯒꯥꯏꯗꯂꯥꯏꯟꯁꯀꯤ ꯃꯇꯨꯡ ꯏꯟꯅ ꯏꯗꯨꯀꯦꯁꯟ ꯂꯣꯟ ꯍꯥꯏꯕꯁꯤ ꯃꯥꯒꯤ ꯀꯣꯔꯁꯇꯨ ꯇꯝꯕ ꯂꯣꯏꯔꯕ ꯃꯇꯨꯡꯗ ꯆꯍꯤ 2 ꯃꯣꯔꯥꯇꯣꯔꯤꯌꯝ ꯄꯤꯔꯤꯌꯗ ꯄꯤꯔꯒ ꯂꯣꯟ ꯁꯤꯡꯕ ꯍꯧꯒꯗꯕꯅꯤ꯫ ꯑꯗꯨꯕꯨ ꯐꯥꯔꯁ ꯏꯟꯁꯇꯣꯜꯃꯦꯟꯠꯁꯤ ꯄꯤꯕ ꯍꯧꯔꯀꯥꯟꯗ ꯑꯩꯈꯣꯏꯒꯤ ꯑꯦꯀꯥꯎꯟꯗꯒꯤ ꯄꯩꯁꯥ ꯀꯛꯄ ꯍꯧꯔꯛꯄ, ꯑꯗꯨ ꯂꯥꯏꯔꯤꯛ ꯇꯝꯕꯤꯕ ꯑꯉꯥꯡꯗ ꯃꯦꯁꯦꯖ ꯊꯥꯖꯤꯜꯂꯒ ꯂꯣꯟ ꯊꯧꯖꯤꯜꯂꯛꯄ, ꯑꯁꯤꯒꯨꯝꯕ ꯂꯥꯏꯔꯤꯛ ꯇꯝꯕꯤꯕ ꯑꯉꯥꯡꯗꯨꯗ ꯇꯦꯟꯁꯟ ꯂꯩꯍꯟꯕ, ꯑꯁꯤꯒꯨꯝꯕ ꯌꯥꯝ ꯃꯑꯣꯡ ꯇꯥꯗꯕ ꯊꯧꯑꯣꯡ ꯑꯁꯤ ꯑꯩꯈꯣꯏꯒꯤ ꯔꯤꯖꯔꯚ ꯕꯦꯡꯛꯅ ꯄꯤꯔꯤꯕ ꯒꯥꯏꯗꯂꯥꯏꯟꯁꯇꯨꯒꯤ ꯋꯥꯡꯃꯗꯅꯤ꯫ ꯑꯩ ꯇꯝꯖꯕ ꯄ꯭ꯔꯣꯐꯦꯁꯅꯦꯜ ꯁꯕꯖꯦꯛꯇ ꯇꯝꯖꯕ ꯂꯥꯏꯔꯕ ꯁꯥꯇ꯭ꯔꯁꯤꯡꯅ ꯂꯣꯟ ꯄꯤꯌꯨ ꯍꯥꯏꯕꯗꯗꯤ ꯕꯦꯡꯛꯅ ꯊꯑꯣꯏꯅ ꯇꯥꯗꯕ, ꯑꯗꯨꯒ ꯀꯥꯔ ꯂꯣꯟꯒꯨꯝꯕ, ꯕꯤꯖꯤꯅꯦꯁ ꯂꯣꯟꯒꯨꯝꯕꯗꯅ ꯌꯥꯝ ꯍꯦꯟꯅ ꯏꯟꯇꯔꯦꯁ ꯂꯧꯅ ꯂꯣꯟ ꯄꯤꯕꯤꯌꯨ ꯍꯥꯏꯕꯒꯤ ꯃꯌꯨꯝꯗꯐꯥꯎꯗ ꯕꯦꯡꯛꯀꯤ ꯁ꯭ꯇꯥꯐ ꯂꯥꯛꯑꯒ ꯂꯣꯟꯗꯨ ꯄꯤꯅꯅꯕ ꯋꯥꯅꯣꯝ ꯆꯅꯣꯝ ꯇꯧꯕ, ꯑꯁꯤꯒꯨꯝꯕ ꯃꯑꯣꯡ ꯑꯁꯤ ꯌꯥꯝ ꯅꯨꯡꯉꯥꯏꯇꯦ꯫ ꯑꯁꯤꯒꯨꯝꯕ ꯊꯧꯑꯣꯡ ꯑꯁꯤ ꯂꯩꯕꯥꯛ ꯑꯁꯤ ꯂꯩꯔꯤꯕ ꯑꯩꯈꯣꯏꯒꯤ ꯂꯥꯏꯔꯕ ꯃꯍꯩ ꯇꯝꯖꯔꯤꯕ ꯀꯥꯡꯕꯨꯒꯤ ꯃꯁꯤꯒꯤ ꯈꯨꯗꯣꯡꯆꯥꯕꯗꯣ ꯍꯥꯠꯄꯅꯤ꯫ ꯑꯁꯤꯒꯨꯝꯕ ꯕꯦꯡꯛꯀꯤ ꯃꯑꯣꯡ ꯇꯥꯗꯕ ꯊꯧꯑꯣꯡ ꯑꯁꯤ ꯑꯩꯈꯣꯏ ꯂꯩꯉꯥꯛꯅ ꯑꯊꯨꯕ ꯃꯇꯝꯗ ꯀꯗꯥꯖꯤꯠ ꯌꯨꯊ ꯋꯦꯜꯐꯤꯌꯔ ꯑꯦꯁꯣꯁꯤꯌꯦꯇꯦꯗ ꯀ꯭ꯂꯕ, KYWACꯅ ꯁꯤꯟꯗꯨꯅ ꯍꯧꯈꯤꯕ ꯆꯍꯤꯒꯤ ꯗꯤꯁꯦꯝꯕꯔ 25ꯗꯒꯤ ꯍꯧꯔꯒ ꯇꯤꯝ 32ꯅ ꯒ꯭ꯔꯨꯞ ꯅꯤꯄꯥꯟꯗ ꯁꯔꯨꯛ ꯌꯥꯔꯒ ꯋꯥꯕꯒꯥꯏ ꯀꯗꯥꯖꯤꯠ ꯁꯥꯟꯅꯕꯨꯡꯗ ꯆꯠꯊꯔꯛꯂꯤꯕ KYWAC Trophy 5 Men's Night Football Tournamentꯀꯤ quarter final line up ꯂꯣꯏꯈ꯭ꯔꯦ꯫ ꯇꯣꯔꯅꯥꯃꯦꯟꯠ ꯑꯁꯤꯒꯤ ꯉꯔꯥꯡ ꯑꯊꯦꯡꯕꯗ ꯁꯥꯟꯅꯈꯤꯕ ꯑꯔꯣꯏꯕ ꯄ꯭ꯔꯤ ꯀ꯭ꯋꯥꯔꯇꯔ ꯐꯥꯏꯅꯦꯜ ꯃꯦꯆ ꯑꯃꯗ ꯃꯉꯥꯡ FC ꯍꯩꯔꯥꯟꯃꯩꯅ ꯖꯔꯅꯤ ꯇꯤꯝ ꯀꯩꯔꯛꯄꯨ ꯄꯦꯅꯥꯜꯇꯤ ꯁꯨꯠ ꯑꯥꯎꯠꯇ ꯒꯣꯜ 2-0ꯗ ꯃꯥꯏꯊꯤꯕ ꯄꯤꯈꯤ꯫ ꯉꯁꯤ ꯅꯨꯃꯤꯗꯥꯡ ꯋꯥꯏꯔꯝ ꯄꯨꯡ 5:30 ꯇꯥꯕꯗ ꯑꯍꯥꯟꯕ ꯀ꯭ꯋꯥꯔꯇꯔ ꯐꯥꯏꯅꯦꯜ ꯃꯦꯆ NPSA ꯂꯝꯖꯥꯎ ꯑꯃꯗꯤ JFFC ꯍꯩꯔꯣꯛꯅ ꯁꯥꯟꯅꯔꯒꯅꯤ꯫ ꯄꯨꯡ 6:30 ꯇꯥꯕꯗꯅ ꯑꯅꯤꯁꯨꯕ ꯀ꯭ꯋꯥꯔꯇꯔ ꯐꯥꯏꯅꯦꯜ ꯃꯦꯆ NPSB ꯂꯝꯖꯥꯎ ꯑꯃꯗꯤ ꯆꯥꯏꯔꯦꯟ FCꯅ ꯁꯥꯟꯅꯔꯒꯅꯤ꯫ ꯅꯥꯒꯥꯂꯦꯟꯕꯨ ꯇꯣꯉꯥꯟꯕ ꯁ꯭ꯇꯦꯠꯍꯨꯗ ꯑꯃ ꯄꯤꯗ꯭ꯔꯤ ꯐꯥꯎꯕ ꯆꯠꯂꯤꯕ ꯆꯍꯤ ꯑꯁꯤꯗ ꯄꯥꯡꯊꯣꯛꯀꯗꯧꯔꯤꯕ NLA election ꯑꯁꯤꯗꯁꯨ ꯂꯝꯗꯝ ꯑꯗꯣꯝꯒꯤ ꯃꯤꯑꯣꯏ ꯑꯃꯠꯇꯅ ꯁꯔꯨꯛ ꯌꯥꯗꯕ ꯍꯥꯏꯕ ꯋꯥꯐꯝ ꯑꯁꯤꯗ ꯀꯣꯟꯌꯥꯛ ꯌꯨꯅꯤꯌꯟꯅ ꯈꯨꯗꯛꯀꯤ ꯑꯣꯏꯕ ꯃꯤꯐꯝ ꯄꯥꯡꯊꯣꯛꯇꯨꯅ ꯌꯥꯅꯕ ꯄꯨꯔꯛꯈ꯭ꯔꯦ꯫ ꯌꯨꯅꯤꯌꯟ ꯑꯁꯤꯒꯤ ꯑꯣꯐꯤꯁꯇ ꯉꯔꯥꯡ ꯄꯥꯡꯊꯣꯛꯈꯤꯕ ꯃꯤꯐꯝ ꯑꯗꯨꯗ ꯀꯨꯝꯖꯥ 2022ꯒꯤ ꯑꯣꯒꯁ 26ꯇ ꯂꯦꯞꯈꯤꯕ ꯑꯦꯟꯄꯣ ꯔꯤꯖꯣꯂꯨꯁꯟꯒꯤ ꯋꯥꯔꯦꯞ ꯑꯗꯨꯗ ꯂꯦꯡꯗꯅ ꯂꯩꯗꯨꯅ ꯆꯠꯂꯤꯕ ꯆꯍꯤ ꯑꯁꯤꯗ ꯄꯥꯡꯊꯣꯛꯀꯗꯧꯔꯤꯕ NLA election ꯑꯁꯤꯗꯁꯨ ꯁꯔꯨꯛ ꯌꯥꯗꯕ ꯍꯥꯏꯕ ꯋꯥꯐꯝ ꯑꯁꯤꯗ ꯌꯥꯅꯕ ꯄꯨꯔꯛꯈꯤ꯫ ꯋꯥꯐꯝ ꯑꯁꯤꯒꯤ ꯃꯥꯌꯣꯛꯇ ꯀꯅꯥꯒꯨꯝꯕꯅ NLA election 2023ꯗ ꯁꯔꯨꯛ ꯌꯥꯅꯅꯕ ꯅꯣꯃꯤꯅꯦꯁꯟ ꯐꯥꯏꯜ ꯇꯧꯔꯝꯕ ꯊꯣꯛꯂꯕꯗꯤ ꯃꯤꯑꯣꯏ ꯑꯗꯨ ꯀꯣꯟꯌꯥꯛ ꯍꯥꯏꯔꯤꯕ ꯂꯝ ꯑꯁꯤꯗ ꯂꯩꯍꯟꯗꯕ ꯑꯃꯗꯤ ꯃꯁꯤꯒꯤ ꯗꯥꯏꯇ ꯃꯤꯑꯣꯏ ꯑꯁꯤꯅ ꯂꯩꯔꯤꯕ ꯈꯨꯡꯒꯪ ꯑꯗꯨꯅ ꯄꯨꯒꯗꯕꯅꯤ ꯍꯥꯏꯔꯤ꯫ ꯍꯥꯏꯔꯤꯕ ꯋꯥꯔꯦꯞ ꯑꯁꯤꯗ KU Konyak, ꯅ꯭ꯌꯨꯄꯨ ꯁꯦꯀꯣꯈꯣꯡ, KNSK, Konyak students union, KSU ꯑꯃꯗꯤ ꯚꯤꯂꯦꯖ ꯑꯣꯐ the ꯀꯥꯎꯟꯁꯤꯜꯅ ꯁꯧꯒꯠꯇꯨꯅ ꯃꯊꯧ ꯇꯥꯕ ꯊꯕꯛꯁꯤꯡ ꯄꯥꯡꯊꯣꯛꯀꯗꯕꯅꯤ ꯍꯥꯏꯔꯤ꯫ ꯉꯔꯥꯡ ꯄꯥꯡꯊꯣꯛꯈꯤꯕ ꯃꯤꯐꯝ ꯑꯗꯨꯗ ꯀꯣꯟꯌꯥꯛꯇ ꯂꯩꯔꯤꯕ ꯈꯨꯡꯒꯪꯁꯤꯡꯒꯤ chairman, apex CSO, Konyak Union Executive Council members, KU Advisory Board memberꯁꯤꯡ, senior ꯂꯨꯆꯤꯡꯕꯁꯤꯡ ꯑꯃꯗꯤ ꯑꯈꯪ ꯑꯍꯩ ꯀꯌꯥꯅ ꯁꯔꯨꯛ ꯌꯥꯈꯤ ꯍꯥꯏꯅ ꯀꯣꯟꯌꯥꯛ ꯌꯨꯅꯤꯌꯟꯒꯤ ꯄ꯭ꯔꯦꯁ ꯑꯦꯟ ꯃꯤꯗꯤꯌꯥ ꯁꯦꯀ꯭ꯔꯦꯇꯔꯤ ꯅꯣꯛꯖꯩ P ꯀꯣꯟꯌꯥꯛꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯋꯥꯔꯜ ꯍꯦꯜꯊ ꯑꯣꯔꯒꯅꯥꯏꯖꯦꯁꯟ, WHOꯒꯤ ꯄ꯭ꯔꯣꯖꯦꯛ ꯃꯈꯥꯗ ꯏꯟꯗꯤꯌꯥ ꯍꯥꯏꯄꯔꯇꯦꯟꯁꯟ ꯀꯟꯇ꯭ꯔꯣꯜ ꯏꯅꯤꯁꯤꯌꯦꯇꯤꯚ, IHCIꯅ Ministry of Health and Family Welfare, MOHFW, State Health Mission ꯑꯃꯗꯤ India Council of Medical Research, ICMRꯅ ꯄꯨꯟꯅ ꯈꯨꯠꯁꯝꯅꯗꯨꯅ ꯊꯧꯕꯥꯜ ꯗꯤꯁꯇ꯭ꯔꯤꯛꯀꯤ CHC ꯍꯩꯔꯣꯛꯇ free hypertension blood pressure checkup camp ꯑꯃ ꯄꯥꯡꯊꯣꯛꯈ꯭ꯔꯦ ꯑꯃꯗꯤ BP ꯄꯦꯁꯦꯟꯠꯁꯤꯡꯗ ꯂꯦꯝꯅ ꯍꯤꯗꯥꯛ ꯂꯥꯡꯊꯛꯁꯤꯡ ꯐꯪꯍꯟꯈ꯭ꯔꯦ꯫ ICMRꯒꯤ ꯁꯤꯅꯤꯌꯔ ꯁꯨꯄꯔꯚꯥꯏꯖꯔ ꯑꯀꯣꯏꯖꯝ ꯁꯣꯅꯝ ꯗꯦꯕꯤ, CHC ꯍꯩꯔꯣꯛꯀꯤ MO in-charge doctor ꯁꯅꯥꯇꯣꯝꯕꯤ ꯑꯃꯗꯤ CNS, ANMs, CHO ꯑꯃꯗꯤ ꯑꯥꯁꯥ ꯋꯥꯔꯀꯔ ꯀꯌꯥ ꯌꯥꯎꯅ ꯄꯨꯟꯅ ꯄꯥꯡꯊꯣꯛꯈꯤꯕ ꯀꯦꯝꯞ ꯑꯗꯨꯗ ꯃꯐꯝ ꯑꯗꯨꯒꯤ ꯃꯤꯑꯣꯏ 200ꯒꯤ BP checkup ꯇꯧꯈꯤꯕꯒ ꯂꯣꯏꯅꯅ ꯇꯉꯥꯏꯐꯗꯕ ꯍꯤꯗꯥꯛ ꯂꯥꯡꯊꯛꯁꯤꯡ ꯂꯦꯝꯅ ꯐꯪꯍꯟꯈꯤ꯫ ꯆꯍꯤ 80ꯒꯤ ꯃꯊꯛ ꯑꯣꯏꯔꯕ ꯑꯍꯜ ꯑꯅꯤꯗꯁꯨ ꯑꯆꯝꯕ ꯈꯨꯗꯣꯜꯁꯤꯡ ꯇꯝꯈꯤ ꯑꯃꯗꯤ MO in-charge doctor ꯁꯅꯥꯇꯣꯝꯕꯤꯅ ꯑꯍꯜꯁꯤꯡꯗ BPꯒꯤ ꯃꯔꯝꯗ ꯚꯥꯞ ꯇꯥꯍꯟꯈꯤꯕꯒ ꯂꯣꯏꯅꯅ ꯑꯐꯕ ꯆꯤꯟꯖꯥꯛ ꯆꯥꯕ ꯑꯃꯁꯨꯡ ꯆꯥꯡ ꯅꯥꯏꯅ ꯑꯦꯛꯁꯔꯁꯥꯏꯁ ꯇꯧꯕꯅ BP ꯄꯦꯁꯦꯟꯠꯁꯤꯡꯗ ꯄꯤꯔꯤꯕ ꯀꯥꯟꯅꯕ ꯀꯌꯥꯒꯤ ꯃꯇꯥꯡꯗ ꯋꯥ ꯉꯥꯡꯈꯤ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 134 ꯀꯣꯚꯤꯗ ꯄꯣꯖꯤꯇꯤꯚ ꯑꯣꯏꯔꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯑꯣꯏ ꯌꯥꯎꯈꯤꯗ꯭ꯔꯦ꯫ ꯐꯒꯠꯂꯛꯄꯒꯤ ꯆꯥꯡ ꯆꯥꯗ 98.81 ꯑꯣꯏꯔꯤ꯫ ꯑꯄꯨꯟꯕ ꯀꯟꯐꯔꯝ ꯀꯦꯁꯅ 4,46,91,505 ꯌꯧꯈ꯭ꯔꯦ꯫ ꯑꯦꯛꯇꯤꯚ ꯀꯦꯁꯅ 1,962ꯗ ꯍꯟꯊꯔꯛꯂꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡ 5,30,728ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,41,48,472ꯅꯤ꯫ ꯂꯥꯏꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ 2,20,18,000 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕꯗ ꯑꯃꯗꯤ ꯐ꯭ꯔꯥꯟꯁꯅ ꯑꯍꯨꯝꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯁꯤꯡꯒꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫